ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ ꯑꯁꯤ, ꯆꯦꯅꯦꯜ ꯑꯁꯤꯒꯤ ꯐꯨꯡꯒꯥ ꯋꯥꯔꯤꯕꯨ ꯂꯦꯞꯇꯅ ꯇꯥꯕꯤꯔꯤꯕ ꯀꯛꯆꯤꯡ ꯈꯨꯅꯧꯗꯒꯤ ꯃꯔꯨꯞ ꯀ꯭ꯔꯤꯁꯅꯆꯟꯗ꯭ꯔ ꯃꯌꯥꯡꯂꯝꯕꯝꯅ ꯊꯥꯕꯤꯔꯛꯄꯅꯤ꯫ ꯍꯧꯖꯤꯛ ꯃꯌꯥꯝꯒꯤ ꯃꯐꯝꯗ ꯈꯨꯗꯣꯜ ꯇꯝꯖꯔꯤ ꯕ꯭ꯔꯥꯍꯃꯟ ꯗꯩꯇ꯭ꯌꯒꯤ ꯋꯥꯔꯤ꯫ ꯊꯥꯏꯅ ꯃꯃꯥꯡꯉꯩꯗ ꯌꯥꯝꯅ ꯂꯥꯏꯔꯕ ꯕ꯭ꯔꯥꯍꯃꯟ ꯃꯇꯩ ꯃꯅꯥꯎ ꯑꯅꯤꯈꯛ ꯂꯩꯔꯝꯃꯤ꯫ ꯃꯈꯣꯏ ꯑꯁꯨꯛꯀꯤ ꯃꯇꯤꯛ ꯂꯥꯏꯔꯔꯝꯃꯤ ꯃꯗꯨꯗꯤ ꯃꯈꯣꯏꯒꯤ ꯅꯣꯡꯃꯒꯤ ꯆꯔꯥ ꯆꯥꯅꯤꯡꯉꯥꯏ ꯂꯩꯇ꯭ꯔꯗꯨꯅ ꯌꯨꯝꯊꯣꯡ ꯌꯨꯝꯊꯣꯡ ꯈꯨꯗꯤꯡꯗ ꯚꯤꯈ꯭ꯌꯥ ꯆꯠꯂꯨꯔꯒ ꯐꯪꯂꯛꯄ ꯆꯦꯡ ꯈꯔ ꯑꯗꯨꯅ ꯂꯧꯕꯨꯛ ꯂꯝꯍꯥꯡꯗ ꯃꯅꯥ ꯃꯁꯤꯡ ꯑꯐꯪꯕ ꯈꯔ ꯊꯤꯔꯒ ꯂꯦꯟꯅꯅꯕ ꯄꯪꯍꯣꯠ ꯍꯣꯠꯅꯔꯝꯃꯤ꯫ ꯑꯁꯨꯝꯅ ꯋꯥꯅ ꯅꯪꯅ ꯈꯥꯡꯂꯤꯉꯩꯗ ꯅꯣꯡꯃꯗꯤ ꯃꯈꯣꯏꯅ ꯃꯈꯣꯏꯒꯤ ꯈꯨꯜ ꯑꯗꯨꯒꯤ ꯑꯅꯧꯕ ꯖꯃꯤꯟꯗꯥꯔ ꯑꯃ ꯂꯥꯛꯂꯦ ꯍꯥꯏꯕ ꯇꯥꯔꯝꯃꯤ꯫ ꯃꯗꯨ ꯇꯥꯕꯗ ꯕ꯭ꯔꯥꯍꯃꯟ ꯑꯗꯨꯅ ꯑꯅꯧꯕ ꯖꯃꯤꯟꯗꯥꯔ ꯑꯗꯨꯒꯤ ꯃꯅꯥꯛꯇ ꯀꯔꯤ ꯀꯔꯤꯅꯣ ꯈꯔꯗꯪ ꯅꯤꯔꯨꯒꯦ ꯈꯜꯂꯝꯃꯤ꯫ ꯃꯔꯝ ꯑꯗꯨꯅ ꯕ꯭ꯔꯥꯍꯃꯟ ꯑꯗꯨ ꯅꯣꯡꯃꯗꯤ ꯖꯃꯤꯟꯗꯥꯔ ꯑꯗꯨꯒꯤ ꯃꯌꯨꯝꯗ ꯆꯠꯂꯦ꯫ ꯃꯇꯝ ꯑꯗꯨꯗ ꯖꯃꯤꯟꯗꯥꯔ ꯑꯗꯨꯗꯤ ꯃꯤꯅꯥꯏ ꯃꯤꯁꯜꯁꯤꯡꯒ ꯂꯝ ꯑꯗꯨꯒꯤ ꯃꯔꯝꯗ ꯋꯥꯔꯤ ꯁꯥꯗꯨꯅ ꯂꯩꯔꯝꯃꯤ꯫ ꯃꯌꯥꯝ ꯑꯗꯨꯅ ꯖꯃꯤꯟꯗꯥꯔ ꯑꯗꯨꯗ ꯍꯥꯏꯔꯛꯏ, "ꯈꯨꯡꯒꯪ ꯑꯗꯨꯒꯤ ꯃꯇꯥꯏ ꯑꯣꯏꯕ ꯃꯐꯝ ꯑꯃꯗ ꯈꯣꯡꯅꯥꯡ ꯕꯣꯠ ꯄꯥꯝꯕꯤ ꯑꯃ ꯚꯨꯠꯅ ꯑꯣꯠ ꯅꯩꯔꯦ꯫ ꯃꯐꯝ ꯑꯗꯨꯗ ꯀꯅꯥꯒꯨꯝꯕ ꯑꯃꯠꯇꯅ ꯅꯨꯃꯤꯗꯥꯡꯗ ꯆꯪꯕ ꯉꯝꯂꯝꯗꯦ꯫ ꯃꯃꯥꯡꯉꯩꯗ ꯃꯐꯝ ꯑꯗꯨꯗ ꯃꯊꯧꯅꯥ ꯐꯔꯕ ꯃꯤ ꯈꯔ ꯆꯪꯂꯨꯏ, ꯑꯗꯨꯕꯨ ꯅꯣꯡ ꯉꯥꯜꯂꯛꯄꯗ ꯃꯈꯣꯏꯒꯤ ꯃꯉꯛ ꯂꯣꯏꯅ ꯀꯛꯊꯠꯂꯝꯂꯦ ꯑꯃꯁꯨꯡ ꯁꯤꯔꯝꯂꯦ꯫ ꯃꯔꯝ ꯑꯗꯨꯅ ꯃꯇꯝ ꯑꯗꯨꯗꯒꯤ ꯍꯧꯅ ꯃꯐꯝ ꯑꯗꯨꯗ ꯃꯤ ꯑꯃꯠꯇ ꯅꯨꯃꯤꯗꯥꯡꯗ ꯆꯪꯅꯗ꯭ꯔꯦ꯫ ꯑꯗꯨꯕꯨ ꯑꯌꯨꯛ ꯅꯨꯡꯊꯤꯜꯒꯤ ꯃꯇꯝꯗꯗꯤ ꯃꯐꯝ ꯑꯗꯨꯗ ꯁꯟꯖꯦꯟ ꯅꯍꯥꯁꯤꯡꯅ ꯁꯟ ꯀꯛ ꯑꯗꯨꯝ ꯃꯁꯦꯜꯂꯤ꯫" ꯋꯥꯔꯤ ꯑꯗꯨ ꯇꯥꯔꯕꯗ ꯑꯅꯧꯕ ꯖꯃꯤꯟꯗꯥꯔ ꯑꯗꯨꯅ ꯍꯥꯏꯔꯛꯏ, "ꯀꯅꯥꯒꯨꯝꯕ ꯃꯤꯅ ꯅꯨꯃꯤꯗꯥꯡꯗ ꯆꯠꯇꯨꯅ ꯃꯐꯝ ꯑꯗꯨꯗ ꯎꯁꯥ ꯑꯃ ꯀꯛꯂꯒ ꯑꯩꯉꯣꯟꯗ ꯄꯨꯔꯛꯇꯨꯅ ꯄꯤꯕ ꯉꯝꯂꯕꯗꯤ ꯂꯧ ꯄꯔꯤ 100 ꯃꯅꯥ ꯑꯣꯏꯅ ꯄꯤꯒꯅꯤ꯫" ꯇꯤꯜꯂꯝꯂꯤꯕ ꯃꯤꯌꯥꯝ ꯑꯗꯨ ꯁꯣꯏꯗꯅ ꯁꯤꯔꯒꯗꯕꯅꯤ ꯈꯟꯕꯅ ꯀꯅꯥ ꯑꯃꯠꯇꯅ ꯉꯝꯅꯗ꯭ꯔꯦ꯫ ꯃꯇꯝ ꯑꯁꯤꯗ ꯕ꯭ꯔꯥꯍꯃꯟ ꯑꯗꯨꯁꯨ ꯐꯝꯗꯨꯅ ꯂꯩꯔꯝꯃꯤ꯫ "ꯑꯩ ꯆꯔꯥ ꯍꯦꯟꯗꯨꯅꯁꯨ ꯁꯤꯒꯗꯧꯔꯦ꯫ ꯀꯔꯤꯒꯨꯝꯕ ꯎꯁꯥ ꯑꯁꯤ ꯑꯩꯅ ꯀꯛꯂꯨꯕ ꯉꯝꯕ ꯊꯣꯛꯂꯕꯗꯤ ꯂꯧ ꯄꯔꯤ 100 ꯃꯅꯥ ꯐꯪꯒꯅꯤ, ꯑꯗꯨꯒ ꯄꯨꯟꯁꯤꯁꯤꯃ ꯅꯨꯡꯉꯥꯏꯅ ꯂꯩꯒꯅꯤ꯫ ꯀꯔꯤꯒꯨꯝꯕ ꯉꯝꯗ꯭ꯔꯕꯁꯨ ꯀꯔꯤꯒꯤ ꯀꯤꯐꯝ ꯂꯩ? ꯆꯔꯥ ꯍꯦꯟꯗꯨꯅ ꯁꯤꯕꯁꯨ ꯁꯤꯕ, ꯚꯨꯠꯅ ꯅꯝꯗꯨꯅ ꯁꯤꯕꯁꯨ ꯁꯤꯕ꯫" ꯃꯋꯣꯜ ꯃꯋꯣꯜ ꯈꯜꯂꯨꯔꯒ ꯃꯍꯥꯛ ꯖꯃꯤꯟꯗꯥꯔ ꯑꯗꯨꯗ ꯎꯁꯥ ꯄꯨꯔꯛꯄ ꯉꯝꯒꯅꯤ ꯍꯥꯏꯅ ꯍꯥꯏꯔꯨꯔꯦ꯫ ꯖꯃꯤꯟꯗꯥꯔ ꯑꯗꯨꯅꯁꯨ ꯃꯉꯣꯟꯗ ꯉꯝꯕꯨ ꯉꯝꯂꯕꯗꯤ ꯁꯣꯏꯗꯅꯃꯛ ꯂꯧ ꯄꯔꯤ 100 ꯃꯅꯥ ꯄꯤꯕꯤꯒꯅꯤ ꯍꯥꯏꯔꯛꯂꯦ꯫ ꯈꯨꯜ ꯑꯗꯨꯗ ꯂꯩꯔꯤꯕ ꯃꯤꯄꯨꯝ ꯈꯨꯗꯤꯡꯃꯛꯅ ꯕ꯭ꯔꯥꯍꯃꯟ ꯑꯗꯨꯒꯤ ꯃꯄꯥꯎ ꯇꯥꯕꯗ ꯊꯣꯏꯗꯣꯛꯅ ꯅꯨꯡꯁꯤꯕ ꯄꯣꯛꯂꯝꯃꯤ꯫ ꯃꯔꯝꯗꯤ ꯃꯥꯁꯨ ꯃꯃꯥꯡꯉꯩꯗ ꯍꯥꯠꯈ꯭ꯔꯤꯕ ꯑꯗꯨꯒꯨꯝꯅ ꯁꯣꯏꯗꯅ ꯍꯥꯠꯄꯤꯈ꯭ꯔꯒꯅꯤ꯫ ꯃꯥꯒꯤ ꯅꯨꯄꯤꯅ ꯐꯅ ꯊꯦꯝꯖꯔꯦ, ꯑꯗꯨꯕꯨ ꯀꯥꯟꯅꯈꯤꯗ꯭ꯔꯦ꯫ ꯅꯨꯃꯤꯠ ꯃꯌꯨꯝ ꯍꯦꯛ ꯆꯪꯈꯤꯕꯒ ꯕ꯭ꯔꯥꯍꯃꯟ ꯑꯗꯨ ꯈꯣꯡꯁꯥꯟꯈ꯭ꯔꯦ꯫ ꯃꯥꯅ ꯑꯁꯨꯝ ꯇꯠꯇꯅ ꯆꯪꯁꯤꯟꯈꯤꯕꯅ ꯈꯨꯡꯒꯪ ꯑꯗꯨꯒꯤ ꯃꯇꯥꯏ ꯌꯧꯔꯛꯂꯦ꯫ ꯂꯝꯍꯥꯡꯗ ꯃꯥꯅ ꯕꯨꯀꯨꯜ ꯄꯥꯝꯕꯤ ꯑꯃ ꯊꯦꯡꯅꯔꯝꯃꯤ꯫ ꯃꯐꯝ ꯑꯗꯨꯗꯒꯤ ꯈꯣꯡꯅꯥꯡꯕꯣꯠ ꯄꯥꯝꯕꯤ ꯑꯗꯨ ꯌꯧꯒꯗꯕ ꯊꯧꯔꯤ 1000ꯒꯤ ꯂꯝꯗꯪ ꯃꯉꯥꯏꯔꯦ꯫ ꯉꯁꯥꯏ ꯃꯈꯩ ꯕ꯭ꯔꯥꯍꯃꯟ ꯑꯗꯨ ꯑꯀꯤꯕ ꯄꯣꯛꯂꯝꯗꯦ, ꯑꯗꯨꯕꯨ ꯍꯧꯖꯤꯛꯇꯤ ꯃꯍꯥꯛ ꯃꯁꯥ ꯑꯗꯨ ꯊꯛ ꯊꯛ ꯅꯤꯛꯂꯛꯂꯦ꯫ ꯑꯣꯟꯊꯣꯛꯄꯅꯤ, ꯃꯥꯅ ꯀꯤꯅ ꯀꯤꯅ ꯂꯩꯔꯤꯉꯩ ꯕꯣꯀꯨꯜ ꯄꯥꯝꯕꯤ ꯑꯗꯨꯗꯤ ꯕ꯭ꯔꯥꯍꯃꯟ ꯗꯩꯇ꯭ꯌꯒꯤ ꯀꯥꯏꯗꯣꯡꯐꯝ ꯑꯣꯏꯔꯝꯂꯦ꯫ ꯃꯥꯕꯨ ꯎꯕꯗ ꯍꯥꯏꯔꯛꯏ, "ꯕ꯭ꯔꯥꯍꯃꯟ, ꯅꯪ ꯌꯥꯝꯅ ꯀꯤꯔꯕ꯭ꯔꯥ? ꯅꯪ ꯀꯔꯤ ꯄꯥꯝꯃꯤ ꯍꯥꯏꯌꯨ, ꯑꯩꯅ ꯅꯪꯒꯤ ꯅꯇꯦꯡ ꯄꯥꯡꯕꯤꯒꯅꯤ꯫ ꯑꯩꯒ ꯂꯣꯏꯅꯅ ꯆꯠꯁꯤ ꯂꯥꯛꯑꯣ꯫" ꯕ꯭ꯔꯥꯍꯃꯟ ꯑꯗꯨ ꯃꯥꯒꯤ ꯃꯁꯛꯁꯨ ꯃꯁꯥꯁꯨ ꯎꯗꯕ, ꯅꯧꯅ ꯆꯥꯟꯕꯤꯔꯛꯂꯕ ꯃꯔꯨꯞ ꯚꯨꯠ ꯑꯗꯨꯗ ꯊꯥꯖꯔꯗꯨꯅ ꯚꯨꯠꯅ ꯑꯣꯠ ꯅꯩꯔꯤꯕ ꯈꯣꯡꯅꯥꯡ ꯑꯗꯨ ꯇꯝꯅ ꯆꯪꯂꯛꯂꯤ꯫ ꯍꯦꯛ ꯌꯧꯕꯒ ꯃꯁꯥ ꯑꯃ ꯀꯛꯀꯗꯕꯒꯤ ꯍꯣꯠꯅꯔꯛꯏ꯫ ꯑꯋꯥꯕꯗꯤ ꯃꯥꯅ ꯎꯁꯥ ꯑꯗꯨ ꯊꯥꯡꯅ ꯍꯦꯛ ꯊꯥꯕꯒ ꯚꯨꯠ ꯀꯥꯡꯕꯨ ꯑꯃꯅ ꯃꯥꯕꯨ ꯍꯥꯠꯀꯦ ꯇꯧꯔꯝꯃꯤ꯫ ꯃꯥꯕꯨ ꯃꯇꯦꯡ ꯄꯥꯡꯕꯤꯒꯅꯤ ꯍꯥꯏꯗꯨꯅ ꯂꯥꯛꯂꯤꯕ ꯕ꯭ꯔꯥꯍꯃꯟ ꯗꯩꯇ꯭ꯌ ꯑꯗꯨꯅ ꯈꯥꯝꯂꯝꯗ꯭ꯔꯕꯗꯤ ꯕ꯭ꯔꯥꯍꯃꯟ ꯃꯆꯥ ꯑꯗꯨ ꯃꯆꯦꯠ ꯃꯆꯦꯠ ꯁꯦꯒꯥꯏꯗꯨꯅ ꯂꯣꯏꯔꯝꯒꯗꯕꯅꯤ꯫ ꯕ꯭ꯔꯥꯍꯃꯟ ꯗꯩꯇ꯭ꯌ ꯑꯗꯨꯅ ꯚꯨꯠ ꯃꯌꯥꯝ ꯑꯗꯨꯒꯤ ꯃꯀꯣꯛ ꯑꯣꯏꯅ ꯍꯥꯏꯔꯝꯃꯤ, "ꯚꯨꯠꯁꯥ, ꯅꯈꯣꯏ ꯂꯣꯏꯅꯃꯛ ꯇꯥꯎ꯫ ꯃꯁꯤ ꯂꯥꯏꯔꯕ ꯕ꯭ꯔꯥꯍꯃꯟ ꯑꯃꯅꯤ꯫ ꯃꯥꯅ ꯈꯣꯡꯅꯥꯡꯕꯣꯠ ꯑꯁꯤꯒꯤ ꯎꯁꯥ ꯑꯃꯈꯛꯇꯪ ꯂꯧꯖꯒꯦ ꯍꯥꯏꯖꯔꯤ꯫ ꯑꯗꯨꯅ ꯃꯥꯕꯨ ꯎꯁꯥ ꯑꯃꯈꯛꯇꯪ ꯀꯛꯍꯟꯈꯣ꯫" ꯕ꯭ꯔꯥꯍꯃꯟ ꯗꯩꯇ꯭ꯌꯒꯤ ꯈꯣꯟꯖꯦꯜ ꯇꯥꯕꯗ ꯚꯨꯠꯁꯤꯡ ꯑꯗꯨꯅ ꯂꯥꯎꯔꯛꯏ, "ꯏꯕꯨꯡꯉꯣꯒꯤ ꯑꯅꯤꯡꯕ ꯑꯗꯨꯃꯛ ꯄꯥꯡꯊꯣꯛꯄꯤꯌꯨ꯫ ꯕ꯭ꯔꯥꯍꯃꯟ ꯑꯗꯨꯅ ꯑꯃꯨꯛ ꯋꯥꯔꯨꯗ꯭ꯔꯕꯁꯨ ꯑꯩꯈꯣꯏ ꯍꯦꯛꯇ ꯀꯛꯆꯔꯨꯒꯦ꯫" ꯑꯁꯤ ꯍꯥꯏꯗꯨꯅ ꯃꯤꯀꯨꯞ ꯑꯃꯒꯤ ꯃꯅꯨꯡꯗ ꯎꯁꯥ ꯑꯃ ꯀꯛꯂꯒ ꯕ꯭ꯔꯥꯍꯃꯟ ꯑꯗꯨꯗ ꯄꯤꯕꯤꯔꯦ꯫ ꯎꯁꯥ ꯑꯗꯨ ꯍꯦꯛ ꯐꯪꯕꯒ ꯕ꯭ꯔꯥꯍꯃꯟ ꯑꯗꯨ ꯊꯨꯅꯃꯛ ꯆꯦꯟꯈꯤꯗꯨꯅ ꯖꯃꯤꯟꯗꯥꯔ ꯑꯗꯨꯒꯤ ꯃꯌꯨꯝꯗ ꯆꯠꯈꯤꯔꯝꯃꯤ꯫ ꯃꯗꯨ ꯎꯕꯗ ꯇꯤꯜꯂꯝꯂꯤꯕ ꯃꯤꯌꯥꯝ ꯑꯗꯨ ꯄꯨꯡꯉꯛ ꯉꯛꯏ꯫ ꯈꯨꯗꯛꯇꯨꯃꯛꯇꯗ ꯖꯃꯤꯟꯗꯥꯔ ꯑꯗꯨꯅ ꯂꯥꯎꯊꯣꯛꯏ, "ꯐꯔꯦ, ꯍꯌꯦꯡ ꯅꯣꯡ ꯍꯦꯛ ꯉꯥꯟꯕꯒ ꯎꯁꯥ ꯑꯁꯤ ꯑꯆꯨꯝꯕꯔꯥ ꯆꯨꯝꯗꯕ꯭ꯔꯥ ꯍꯥꯏꯕꯗꯨ ꯌꯦꯡꯂꯁꯤ꯫ ꯆꯨꯝꯂꯝꯂꯕꯗꯤ ꯂꯧ ꯄꯔꯤ 100 ꯁꯣꯏꯗꯅ ꯃꯅꯥ ꯑꯣꯏꯅ ꯄꯤꯒꯅꯤ꯫" ꯅꯣꯡ ꯍꯦꯛ ꯉꯥꯟꯕꯒ ꯖꯃꯤꯟꯗꯥꯔ ꯑꯗꯨꯅ ꯃꯤꯅꯥꯏ ꯊꯥꯔꯒ ꯆꯠꯈꯤꯗꯨꯅ ꯌꯦꯡꯍꯜꯂꯨꯔꯦ꯫ ꯇꯁꯦꯡꯅꯃꯛ ꯕ꯭ꯔꯥꯍꯃꯟ ꯑꯗꯨꯅ ꯄꯨꯔꯛꯂꯤꯕ ꯎꯁꯥ ꯑꯗꯨꯒꯤ ꯀꯛꯐꯝ ꯂꯩꯔꯝꯂꯦ꯫ ꯑꯁꯦꯡꯕꯅꯤ ꯈꯪꯂꯕꯗ ꯖꯃꯤꯟꯗꯥꯔ ꯑꯗꯨꯅ ꯕ꯭ꯔꯥꯍꯃꯟ ꯑꯗꯨꯗ ꯂꯧ ꯄꯔꯤ 100 ꯃꯅꯥ ꯑꯣꯏꯅ ꯄꯤꯊꯣꯛꯈ꯭ꯔꯦ꯫ ꯑꯁꯨꯝꯅ ꯑꯍꯤꯡ ꯑꯃꯗ ꯕ꯭ꯔꯥꯍꯃꯟ ꯑꯗꯨ ꯏꯅꯥꯛ ꯈꯨꯟꯕ ꯃꯤ ꯑꯃ ꯑꯣꯏꯖꯍꯧꯔꯦ꯫ ꯃꯔꯥꯏꯕꯛ ꯐꯕꯅ ꯕ꯭ꯔꯥꯍꯃꯟ ꯑꯗꯨꯅ ꯐꯪꯖꯔꯨꯔꯤꯕ ꯂꯧꯐꯝ ꯑꯗꯨ ꯊꯥꯡꯒꯣꯜ ꯊꯥꯕ ꯃꯇꯝ ꯑꯣꯏꯔꯝꯂꯦ꯫ ꯑꯗꯨꯕꯨ ꯕ꯭ꯔꯥꯍꯃꯟ ꯑꯗꯨꯗꯤ ꯂꯧ ꯑꯗꯨ ꯈꯥꯎꯅꯅꯕ ꯎꯄꯥꯏ ꯑꯃꯠꯇ ꯂꯩꯖꯔꯝꯗꯦ꯫ ꯃꯗꯨ ꯈꯥꯎꯕꯗ ꯆꯪꯒꯗꯕ ꯁꯦꯜꯗꯤ ꯂꯥꯏꯔꯗꯅ ꯄꯥꯏꯅ ꯇꯠꯄꯤ ꯑꯃ ꯐꯥꯎꯕ ꯂꯩꯔꯝꯗꯦ꯫ ꯃꯥꯒꯤ ꯀꯔꯤ ꯎꯄꯥꯏ ꯂꯩꯔꯤ? ꯒꯇꯤ ꯂꯩꯇ꯭ꯔꯗꯨꯅ ꯃꯍꯥꯛ ꯕ꯭ꯔꯥꯍꯃꯟ ꯗꯥꯏꯇꯒꯤ ꯃꯐꯝꯗ ꯆꯠꯈ꯭ꯔꯦ ꯑꯃꯁꯨꯡ ꯍꯥꯏꯖꯔꯨꯔꯦ, "ꯍꯣ ꯕ꯭ꯔꯥꯍꯃꯟ ꯗꯩꯇ꯭ꯌ, ꯑꯩ ꯍꯧꯖꯤꯛ ꯑꯋꯥꯕ ꯇꯥꯔꯦ꯫ ꯅꯍꯥꯛꯀꯤ ꯅꯇꯦꯡꯗꯒꯤ ꯑꯃꯨꯟꯕ ꯐꯧ ꯉꯥꯛꯇ ꯉꯥꯏꯔꯕ ꯂꯧ ꯄꯔꯤ 100ꯁꯨ ꯐꯪꯖꯔꯦ꯫ ꯑꯗꯨꯕꯨ ꯃꯗꯨ ꯈꯥꯎꯅꯅꯕ ꯎꯄꯥꯏꯗꯤ ꯂꯩꯖꯗ꯭ꯔꯦ, ꯃꯔꯝꯗꯤ ꯑꯩꯒꯤ ꯁꯦꯜ ꯑꯃꯠꯇ ꯂꯩꯇꯦ꯫ ꯑꯗꯨꯅ ꯑꯩꯕꯨ ꯂꯧ ꯑꯗꯨ ꯈꯥꯎꯕꯗ ꯃꯇꯦꯡ ꯈꯔ ꯄꯥꯡꯕꯤꯌꯨ꯫" ꯊꯧꯖꯥꯜ ꯍꯩꯔꯕ ꯕ꯭ꯔꯥꯍꯃꯟ ꯗꯩꯇ꯭ꯌ ꯑꯗꯨꯅ ꯃꯥꯒꯤ ꯂꯧ ꯄꯔꯤ 100ꯗꯨ ꯈꯥꯎꯕꯤꯒꯅꯤ, ꯑꯗꯨꯗꯁꯨ ꯅꯠꯇꯅ ꯃꯍꯩ ꯃꯔꯣꯡꯁꯤꯡ ꯑꯗꯨ ꯌꯩꯕꯤꯔꯒ ꯃꯐꯝ ꯆꯥꯅ ꯊꯝꯕꯤꯔꯝꯒꯅꯤ꯫ ꯇꯧꯕꯇꯕꯨ ꯈꯨꯜ ꯑꯗꯨꯗꯒꯤ ꯊꯥꯡꯒꯣꯜ 100ꯗꯪ ꯋꯥꯏꯔꯒ ꯅꯨꯃꯤꯗꯥꯡꯗ ꯈꯣꯡꯅꯥꯡꯕꯣꯠ ꯄꯥꯝꯕꯤ ꯑꯗꯨꯒꯤ ꯃꯈꯣꯡꯗ ꯊꯅꯝꯃꯨ ꯑꯃꯁꯨꯡ ꯐꯧ ꯑꯃꯗꯤ ꯆꯔꯨ ꯄꯩꯐꯝ ꯇꯥꯛꯂꯝꯃꯨ" ꯍꯥꯏꯔꯛꯂꯦ꯫ ꯒꯇꯤ ꯂꯩꯖꯗ꯭ꯔꯕ ꯕ꯭ꯔꯥꯍꯃꯟ ꯑꯗꯨ ꯍꯔꯥꯎꯕꯒꯤ ꯉꯝꯈꯩ ꯂꯩꯈꯤꯗ꯭ꯔꯦ꯫ ꯃꯍꯥꯛꯅ ꯂꯩꯀꯥꯏ ꯑꯗꯨꯗꯒꯤ ꯊꯥꯡꯒꯣꯜ 100 ꯋꯥꯏꯖꯔꯦ꯫ ꯂꯩꯀꯥꯏ ꯑꯗꯨꯒꯤ ꯃꯤꯄꯨꯝ ꯈꯨꯗꯤꯡꯃꯛꯅꯁꯨ ꯃꯥꯕꯨ ꯃꯔꯥꯏꯕꯛ ꯐꯒꯠꯂꯛꯂꯤꯕꯅꯤ ꯈꯟꯗꯨꯅ ꯃꯥꯅ ꯍꯥꯏꯖꯔꯨꯕꯗ ꯂꯣꯏꯅ ꯍꯔꯥꯎ ꯍꯔꯥꯎ ꯄꯤꯕꯤꯔꯛꯏ꯫ ꯅꯨꯃꯤꯠ ꯇꯥꯔꯕꯗ ꯍꯥꯏꯅꯈꯤꯕ ꯃꯇꯨꯡ ꯏꯟꯅ ꯊꯥꯡꯒꯣꯜ ꯑꯗꯨ ꯃꯐꯝ ꯑꯗꯨꯗ ꯊꯝꯂꯨꯔꯦ꯫ ꯍꯜꯂꯛꯄꯒ ꯃꯥꯒꯤ ꯈꯥꯡꯄꯣꯛ ꯑꯗꯨꯒꯤ ꯃꯅꯥꯛꯇ ꯁꯟꯊꯤ ꯂꯩꯉꯣꯏ ꯇꯩꯔꯗꯨꯅ ꯃꯐꯝ ꯑꯃ ꯐꯧ ꯊꯝꯐꯝ ꯁꯦꯝꯂꯦ꯫ ꯃꯐꯝ ꯑꯗꯨ ꯁꯦꯝꯕ ꯂꯣꯏꯔꯝꯂꯒ ꯊꯦꯡꯖꯤꯜꯂꯛꯇꯨꯅ ꯇꯨꯝꯕ ꯆꯪꯈ꯭ꯔꯦ꯫ ꯑꯍꯤꯡ ꯊꯦꯡꯂꯛꯂꯕꯗ ꯃꯤꯌꯥꯝ ꯇꯨꯝꯅ ꯍꯤꯞꯅꯈ꯭ꯔꯕ ꯃꯇꯨꯡꯗ ꯕ꯭ꯔꯥꯍꯃꯟ ꯗꯩꯇ꯭ꯌ ꯑꯗꯨꯅ ꯎ ꯄꯥꯝꯕꯤ ꯑꯗꯨꯗ ꯇꯣꯡꯂꯤꯕ ꯚꯨꯠ 100 ꯀꯧꯊꯣꯛꯂꯦ ꯑꯃꯁꯨꯡ ꯍꯥꯏꯔꯛꯏ, "ꯅꯈꯣꯏ ꯃꯌꯥꯝ ꯆꯪꯗꯨꯅ ꯑꯩꯒꯤ ꯃꯔꯨꯞ ꯕ꯭ꯔꯥꯍꯃꯟ ꯑꯁꯤꯒꯤ ꯃꯇꯦꯡ ꯑꯃꯠꯇ ꯄꯥꯡꯕꯤꯗꯕ ꯌꯥꯗ꯭ꯔꯦ꯫ ꯃꯍꯥꯛ ꯍꯟꯗꯛꯇ ꯖꯃꯤꯟꯗꯥꯔꯗꯒꯤ ꯐꯪꯖꯕ ꯂꯧ ꯄꯔꯤ 100ꯗꯨ ꯐꯧ ꯂꯣꯏꯅ ꯃꯨꯜꯂꯦ꯫ ꯑꯗꯨꯕꯨ ꯕ꯭ꯔꯥꯍꯃꯟ ꯑꯁꯤꯅ ꯈꯥꯎꯕꯒꯤ ꯁꯛꯇꯤ ꯂꯩꯖꯗ꯭ꯔꯦ꯫ ꯑꯗꯨꯅ ꯅꯈꯣꯏ ꯃꯌꯥꯝ ꯆꯪꯗꯨꯅ ꯂꯩꯔꯤꯕ ꯊꯥꯡꯒꯣꯜꯁꯤꯡ ꯑꯁꯤ ꯑꯃꯃꯝꯇꯪ ꯄꯥꯏꯗꯨꯅ ꯈꯔ ꯈꯥꯎꯗꯣꯛꯄꯤꯔꯝꯃꯨ, ꯑꯗꯨꯒ ꯌꯩꯁꯨ ꯌꯩꯊꯣꯛꯄꯤꯔꯝꯃꯨ꯫ ꯑꯗꯨꯒ ꯃꯥꯅ ꯁꯦꯝꯖꯔꯤꯕ ꯃꯐꯝꯁꯤꯡ ꯑꯗꯨꯗ ꯃꯐꯝ ꯆꯥꯅ ꯆꯥꯅ ꯊꯝꯕꯤꯔꯝꯃꯨ꯫ ꯆꯠꯂꯣ, ꯊꯕꯛ ꯑꯗꯨ ꯅꯣꯡ ꯉꯥꯟꯗ꯭ꯔꯤꯉꯩꯗ ꯂꯣꯏꯒꯗꯕꯅꯤ꯫" ꯌꯥꯊꯪ ꯑꯁꯤ ꯐꯪꯕꯗꯒꯤ ꯃꯌꯥꯝ ꯄꯨꯝꯅꯃꯛ ꯈꯥꯎꯕ ꯍꯧꯒꯠꯈ꯭ꯔꯦ꯫ ꯂꯧ ꯈꯥꯎꯕ ꯑꯁꯤꯁꯨ ꯃꯤꯅ ꯈꯥꯎꯕꯒ ꯚꯨꯠꯅ ꯈꯥꯎꯕꯒ ꯈꯔ ꯈꯦꯠꯅꯩ꯫ ꯃꯤꯅ ꯅꯣꯡꯃꯗ ꯈꯥꯎꯕꯗꯨ ꯚꯨꯠꯅ ꯃꯤꯀꯨꯞ ꯑꯃꯗ ꯈꯥꯎꯏ꯫ ꯑꯗꯨꯅ ꯃꯈꯣꯏ ꯃꯌꯥꯝ ꯆꯪꯗꯨꯅ ꯂꯧꯌꯥꯝ ꯑꯗꯨ ꯈꯥꯎꯗꯣꯛꯄꯤꯔꯦ, ꯑꯗꯨꯒ ꯃꯐꯝ ꯆꯥꯅ ꯆꯥꯅ ꯂꯣꯏꯁꯤꯟꯕꯤꯔꯦ꯫ ꯑꯁꯨꯝꯅ ꯊꯕꯛ ꯑꯗꯨ ꯄꯨꯝꯂꯣꯏ ꯍꯦꯛ ꯂꯣꯏꯕꯗ ꯅꯣꯡꯉꯥꯟꯒꯗꯕ ꯄꯨꯡ 2 ꯈꯛꯇꯪ ꯋꯥꯠꯂꯤ꯫ ꯊꯕꯛ ꯑꯗꯨ ꯂꯣꯏꯊꯣꯛꯂꯝꯂꯒ ꯚꯨꯠꯁꯤꯡ ꯑꯗꯨꯁꯨ ꯃꯥꯒꯤ ꯃꯥꯒꯤ ꯀꯥꯏꯗꯣꯡꯐꯝ ꯎꯁꯥꯗ ꯀꯥꯈꯠꯅꯈ꯭ꯔꯦ꯫ ꯅꯣꯡꯉꯥꯜꯂꯛꯂꯕꯗ ꯕ꯭ꯔꯥꯍꯃꯟ ꯃꯇꯩ ꯃꯅꯥꯎ ꯑꯅꯤ ꯑꯗꯨ ꯇꯧꯔꯝꯂꯤꯕ ꯃꯇꯧ ꯑꯗꯨ ꯎꯕꯗ ꯄꯨꯡꯉꯛ ꯉꯛꯈ꯭ꯔꯦ꯫ ꯆꯤꯡꯗꯨꯝꯃꯨꯛ ꯋꯥꯡꯅ ꯄꯩꯔꯝꯂꯤꯕ ꯐꯧ ꯑꯗꯨ ꯎꯕꯗ ꯂꯩꯀꯥꯏꯒꯤ ꯃꯤꯄꯨꯝ ꯈꯨꯗꯤꯡꯃꯛ ꯉꯛꯅꯈ꯭ꯔꯦ꯫ ꯃꯇꯨꯡ ꯅꯨꯃꯤꯠ ꯈꯔꯅꯤ ꯂꯩꯔꯒ ꯕ꯭ꯔꯥꯍꯃꯟ ꯑꯗꯨ ꯕꯣꯀꯨꯜ ꯄꯥꯝꯕꯤ ꯑꯗꯨꯒꯤ ꯃꯈꯣꯡꯗ ꯑꯃꯨꯛ ꯂꯥꯛꯏ꯫ ꯑꯗꯨꯒ ꯑꯁꯨꯝꯅ ꯍꯥꯏꯔꯛꯏ, "ꯕ꯭ꯔꯥꯍꯃꯟ ꯗꯩꯇ꯭ꯌ, ꯑꯩ ꯅꯉꯣꯟꯗ ꯋꯥ ꯑꯃꯇ ꯍꯥꯏꯈꯤꯒꯦ ꯍꯥꯏꯗꯨꯅ ꯂꯥꯛꯄꯅꯤ꯫ ꯏꯁꯣꯔꯅ ꯑꯩꯕꯨ ꯑꯣꯟꯊꯣꯛꯅ ꯊꯧꯖꯥꯟꯕꯤꯔꯦ꯫ ꯑꯗꯨꯅ ꯑꯩ ꯕ꯭ꯔꯥꯍꯃꯟ 100ꯗꯒꯤ ꯆꯥꯛ ꯀꯧꯗꯨꯅ ꯄꯦꯜꯍꯟꯒꯦ ꯈꯜꯂꯤ꯫ ꯅꯪꯅ ꯃꯗꯨꯒꯤ ꯃꯄꯣꯠ ꯃꯆꯩ ꯄꯨꯝꯅꯃꯛ ꯈꯔ ꯁꯨꯅꯕ ꯂꯥꯡꯕꯤꯌꯨ꯫" ꯕ꯭ꯔꯥꯍꯃꯟ ꯗꯩꯇ꯭ꯌꯅ ꯌꯥꯝꯅ ꯆꯤꯡꯂꯦꯝꯅ ꯈꯨꯝꯂꯛꯏ, "ꯐꯔꯦ, ꯑꯩꯅ ꯕ꯭ꯔꯥꯍꯃꯟꯁꯤꯡꯒꯤ ꯆꯥꯅꯅꯕ ꯄꯣꯠ ꯆꯩ ꯂꯣꯏꯅꯃꯛ ꯄꯨꯔꯛꯂꯒꯅꯤ꯫ ꯃꯐꯝꯗ ꯅꯤꯡꯊꯤꯅ ꯁꯦꯡꯗꯣꯛꯂꯝꯃꯨ꯫" ꯕ꯭ꯔꯥꯍꯃꯟ ꯑꯗꯨꯅ ꯊꯝꯐꯝ ꯈꯣꯠꯐꯝ ꯐꯖꯅ ꯁꯦꯡꯗꯣꯛꯂꯦ꯫ ꯎꯁꯣꯞ ꯅꯣꯡꯃ ꯋꯥꯠꯂꯤꯉꯩꯗ ꯆꯪꯒꯗꯕ ꯄꯣꯠ ꯆꯩ ꯄꯨꯝꯅꯃꯛ ꯄꯩꯗꯨꯅ ꯊꯝꯂꯦ꯫ ꯃꯥꯒꯤ ꯀꯥꯗꯨꯗ ꯘꯤ ꯈꯔꯨꯡ 100, ꯌꯥꯝꯒꯤ ꯆꯤꯡꯗꯨꯝ ꯑꯃ, ꯆꯤꯅꯤ ꯃꯣꯟ 100, ꯁꯪꯒꯣꯝ ꯈꯔꯨꯡ 100 ꯑꯃꯗꯤ ꯃꯈꯜ ꯃꯈꯜ ꯆꯪꯒꯗꯕ ꯄꯨꯝꯅꯃꯛ ꯄꯩꯗꯨꯅ ꯂꯩꯔꯦ꯫ ꯃꯊꯪꯒꯤ ꯅꯨꯃꯤꯠꯇ ꯆꯥꯛ ꯊꯣꯡꯕ ꯍꯩꯔꯕ ꯄꯨꯖꯥꯔꯤ 100 ꯂꯥꯛꯂꯦ꯫ ꯇꯤꯜꯂꯤꯕ ꯃꯌꯥꯝ ꯑꯗꯨ ꯄꯦꯟꯅ ꯄꯦꯟꯅ ꯄꯤꯖꯔꯦ꯫ ꯑꯗꯨꯕꯨ ꯊꯧꯕꯨ ꯑꯣꯏꯔꯤꯕ ꯕ꯭ꯔꯥꯍꯃꯟ ꯑꯗꯨꯗꯤ ꯕ꯭ꯔꯥꯍꯃꯟ ꯗꯩꯇ꯭ꯌꯒ ꯆꯥꯃꯤꯟꯅꯒꯅꯤ ꯍꯥꯏꯗꯨꯅ ꯊꯦꯡꯂ ꯐꯥꯎꯕ ꯆꯥꯗ꯭ꯔꯦ꯫ ꯑꯁꯣꯝꯗ ꯕ꯭ꯔꯥꯍꯃꯟ ꯗꯩꯇ꯭ꯌ ꯑꯗꯨꯗꯤ ꯕ꯭ꯔꯥꯍꯃꯟꯒ ꯁꯪꯒ ꯇꯧꯔꯨꯕꯗꯒꯤ ꯃꯥꯒꯤ ꯚꯨꯠ ꯑꯣꯏꯕꯒꯤ ꯃꯇꯝ ꯑꯗꯨ ꯂꯣꯏꯈ꯭ꯔꯦ꯫ ꯁ꯭ꯋꯔꯒꯗꯒꯤ ꯀꯨꯕꯦꯔꯒꯤ ꯄꯨꯁꯀꯔ ꯍꯥꯏꯕ ꯗꯣꯂꯥꯏ ꯑꯗꯨ ꯊꯥꯔꯛꯇꯨꯅ ꯄꯨꯈ꯭ꯔꯦ꯫ ꯑꯁꯣꯝꯗꯅ ꯕ꯭ꯔꯥꯍꯃꯟ ꯑꯗꯨ ꯄꯨꯟꯁꯤ ꯁꯥꯡꯅ ꯃꯆꯥ ꯃꯁꯨ ꯌꯥꯝꯅ ꯄꯣꯛꯇꯨꯅ ꯅꯨꯡꯉꯥꯏꯅ ꯄꯥꯟꯈꯤꯔꯝꯃꯤ꯫